लापने तो दिवस को छना गौरी से करी आती का तुम कल तुम्हारी सुनी तो गंगा पूजा तो गंगा पूजा की मई लखोला दुबाई मासे माइथी से होबुदी मोबाइल पानी सिगना को ओजा लेरे अको ओजाना पुंग देदेगा अको ओजागा कलागा ओजा सिगले
ꯑꯩꯈꯣꯏ ꯑꯣꯖꯥꯅ ꯈꯣꯜꯂꯒ ꯉꯁꯤꯁꯦ ꯁꯣꯝꯗ ꯕꯣꯟ ꯇꯔꯥꯄꯜꯂꯤ ꯏꯁꯩ ꯁꯛꯄ ꯑꯣꯖꯥ ꯑꯅꯤ ꯑꯃꯅꯤ ꯑꯁꯤꯒ ꯂꯩꯔꯦ. ꯃꯣꯏꯗꯤ ꯑꯗꯨꯝ ꯇꯤꯜꯂꯤ ꯏꯆꯤꯟꯅꯥꯎ ꯃꯌꯥꯝ ꯉꯁꯤꯁꯦ. ꯁꯤꯒ ꯑꯉꯥꯡ ꯃꯌꯥꯝꯁꯨ ꯁꯥꯟꯅꯔꯤꯁꯤ ꯑꯉꯥꯡ ꯃꯆꯥ ꯃꯌꯥꯝ ꯁꯥꯟꯅꯔꯤ ꯍꯔꯥꯎꯅ ꯏꯃꯥꯒꯤ ꯄꯨꯖꯥ ꯅꯨꯃꯤꯠꯁꯤꯗ ꯑꯉꯥꯡ ꯑꯁꯤ ꯍꯔꯥꯎꯕ ꯄꯥꯝꯕꯅꯤꯅ ꯏꯆꯤꯟꯅꯥꯎ ꯃꯌꯥꯝ ꯍꯔꯥꯎꯅ ꯁꯥꯟꯅꯔꯤ. ꯑꯁꯤꯅꯤ ꯑꯩꯈꯣꯏꯒꯤ ꯊꯥꯏꯅꯒꯤ ꯏꯁꯩ ꯁꯛꯄ ꯑꯣꯖꯥ ꯃꯦꯔꯥꯒꯤ ꯁꯪꯒꯥꯏꯅꯤ. ꯏꯆꯤꯟꯅꯥꯎ ꯃꯌꯥꯝ ꯍꯧꯖꯤꯛ ꯃꯌꯥꯝ ꯁꯨꯝꯕ ꯂꯩꯔꯛꯇ꯭ꯔꯕꯅꯤꯅ ꯑꯩꯈꯣꯏꯅ ꯑꯣꯖꯥꯒꯤ ꯁꯪꯒꯥꯏꯗ ꯏꯃꯥꯒꯤ ꯉꯁꯤ ꯁꯦꯕꯥ ꯊꯧꯒꯜ ꯐꯪꯒꯗꯧꯔꯦ. ꯏꯆꯤꯟꯅꯥꯎ ꯃꯌꯥꯝ ꯃꯊꯪ ꯁꯨꯝ ꯌꯦꯡꯃꯤꯟꯅꯁꯤ. ꯒꯪꯒꯥ ꯄꯨꯖꯥ ꯍꯥꯏꯔ ꯑꯣꯖꯥꯁꯦ ꯒꯪꯒꯥ ꯄꯨꯖꯥ ꯀꯨꯝꯒꯗꯧꯕ ꯁꯦ ꯑꯩ ꯉꯁꯤ ꯌꯥꯝ ꯎꯖꯔꯦ. ꯌꯨꯝꯕꯨꯔꯦꯟꯕꯒꯤꯅ ꯒꯪꯒꯥ ꯄꯨꯖꯥ ꯀꯨꯝꯒꯗꯧꯕꯒꯤ ꯏꯁꯤꯡ ꯆꯐꯨ ꯄꯨꯔ ꯂꯥꯛꯏ. ꯌꯨꯝꯕꯨꯔꯦꯟꯕꯒꯤꯅ ꯒꯪꯒꯥꯗ ꯆꯠꯀꯗꯧꯅ ꯏꯁꯤꯡ ꯁꯣꯛꯄꯒꯤ ꯉꯁꯤ ꯎꯖ ꯐꯪꯖꯔꯤ. ꯀꯔꯤ ꯅꯋꯥꯡ ꯒꯪꯒꯥ ꯄꯨꯖꯥꯅ ꯏꯁꯤꯡ ꯁꯣꯛꯄ ꯄꯨꯡꯖꯦꯒ ꯏꯁꯩ ꯁꯛꯄꯁꯨ ꯌꯥꯎꯗꯣꯏꯅꯤ. ꯑꯗꯩꯗ ꯑꯩꯈꯣꯏ ꯕꯣꯟ ꯇꯔꯥꯕꯒꯤ ꯕꯕꯥ ꯁ꯭ꯋꯥꯏꯗ ꯂꯩꯔꯦ. ꯑꯩꯈꯣꯏ ꯕꯣꯟ ꯇꯔꯥꯕꯒꯤ ꯕꯕꯥ ꯁꯥꯙꯨ ꯕꯕꯥꯁꯨ ꯑꯁꯤꯗ ꯂꯩꯔꯝꯃꯦ ꯉꯁꯤꯗꯤ. ꯏꯆꯤꯟꯅꯥꯎ ꯃꯌꯥꯝ ꯏꯆꯤꯟꯅꯥꯎ ꯃꯌꯥꯝ ꯍꯧꯖꯤꯛ ꯑꯣꯗꯤꯕꯥꯁ ꯏꯁꯩ ꯍꯧꯗ꯭ꯔꯤ. ꯃꯅꯨꯡꯗ ꯁꯥꯃꯟꯈꯤꯗꯅ ꯑꯩꯒꯤ ꯅꯨꯡꯁꯤꯕ ꯏꯅꯥꯎ ꯀꯂꯥꯒ ꯉꯥꯏꯍꯥꯛ ꯍꯧꯖꯤꯛ ꯂꯥꯡꯕ ꯑꯣꯏꯅ ꯃꯄꯥꯟꯗ ꯊꯣꯔꯛꯏ. ꯑꯁꯤꯅꯤ ꯏꯆꯤꯟꯅꯥꯎ ꯃꯌꯥꯝ ꯉꯁꯤ ꯊꯦꯡꯒꯗꯧꯔꯤ. ꯍꯧꯖꯤꯛ ꯄꯨꯡ 9 ꯇꯥꯗꯣꯔꯦ. ꯑꯣꯗꯤꯕꯥꯁ ꯍꯧꯗ꯭ꯔꯤ. ꯃꯣꯏ ꯒꯪꯒꯥ ꯄꯨꯖꯥꯒꯤ ꯀꯨꯝꯈ꯭ꯔꯤ. ꯑꯗꯣ ꯉꯥꯏꯍꯥꯛꯀꯤ ꯃꯇꯨꯡꯗꯗꯤ ꯑꯣꯗꯤꯕꯥꯁ ꯍꯧꯔꯅꯤ. ꯃꯣꯏ ꯍꯧꯖꯤꯛ ꯃꯟꯗꯤꯔ ꯄꯨꯖꯥ ꯇꯧꯕ ꯍꯧꯈꯤꯗꯣꯔꯦ. ꯑꯗꯣ ꯏꯆꯤꯟꯅꯥꯎ ꯃꯌꯥꯝ ꯑꯣꯗꯤꯕꯥꯁꯁꯤꯗꯤ ꯑꯩ ꯎꯠꯆꯕ ꯉꯝꯖꯔꯔꯣꯏ ꯃꯔꯝꯗꯤ ꯃꯣꯕꯥꯏꯜ ꯚꯤꯗꯤꯑꯣ ꯂꯧꯕꯤꯅꯕ ꯃꯤ ꯌꯥꯎꯗ꯭ꯔꯦ. ꯑꯗꯨꯅꯤ ꯏꯆꯤꯟꯅꯥꯎ ꯃꯌꯥꯝ ꯌꯦꯡꯉꯣ. ꯍꯧꯖꯤꯛ ꯀꯅꯥꯅꯣ? ꯑꯩꯒꯤ ꯅꯨꯡꯁꯤꯔꯕ ꯏꯅꯥꯎ ꯀꯂꯥ ꯄꯨꯡꯖꯩꯕ ꯀꯁꯥꯔ ꯒ꯭ꯋꯥꯟꯖꯨꯒꯤ. ꯑꯗꯨꯅꯤ ꯌꯦꯡꯁꯤ ꯏꯆꯤꯟꯅꯥꯎ ꯃꯌꯥꯝ ꯃꯊꯪ ꯁꯨꯝ ꯂꯧꯕ ꯉꯝꯕ꯭ꯔꯥ ꯑꯩ ꯍꯣꯠꯅꯖꯒꯦ. ꯒꯪꯒꯥ ꯄꯨꯖꯥ ꯀꯨꯝꯈꯤꯕꯗꯣ ꯍꯧꯖꯤꯛ ꯀꯥꯈꯠꯂꯛꯑꯦ. ꯑꯗꯣ ꯃꯣꯏ ꯏꯁꯩ ꯁꯛꯄ ꯄꯨꯡꯁꯦ ꯃꯔꯨꯝ ꯈꯣꯡꯉꯒ ꯉꯁꯥꯏꯒꯤ ꯀꯩ ꯍꯥꯏꯇꯥꯔꯦ ꯃꯀꯣꯛꯇ ꯏꯁꯤꯡ ꯄꯨꯜ ꯑꯃ ꯄꯨꯔ ꯆꯠꯈꯤꯕꯗꯣ ꯑꯗꯣ ꯃꯣꯏ ꯍꯧꯖꯤꯛ ꯀꯥꯔꯛꯑꯦꯕꯀꯣ. ꯑꯗꯣ ꯃꯐꯝꯁꯦ ꯃꯝꯃꯦ ꯅꯨꯡꯗꯥꯡꯅꯤꯅ ꯑꯩ ꯁꯣꯔꯣꯛꯇ ꯂꯩꯔꯦ. ꯃꯣꯏ ꯂꯥꯛꯑꯦ ꯌꯦꯡꯃꯤꯟꯅꯁꯤ ꯏꯆꯤꯟꯅꯥꯎ ꯃꯌꯥꯝ ꯀꯣ. ꯃꯣꯏ ꯒꯪꯒꯥ ꯄꯨꯖꯥ ꯆꯠꯂꯨꯕꯒꯤ ꯃꯣꯏ ꯀꯥꯈꯠꯅꯔꯦ. ꯑꯗꯣ ꯌꯦꯡꯃꯤꯟꯅꯁꯤ ꯏꯆꯤꯟꯅꯥꯎ ꯃꯌꯥꯝ. ꯁꯤ ꯃꯣꯏ ꯀꯥꯔꯛꯑꯦꯁꯦ. इसिंग पूल है इसिंग पूल. अखोई साधु बाबा सु लाए से. अखोई साधु बाबा लाए. साधु बाबा नंतंग इमिनसी अखोई कसार की साधु बाबा अखोई कया तारे कसार बोन तरापुर मिंग पंजाबदा ओजा राजमणि की मिजमद लेबा अखोगी मयाम्बा हाइतारे साधु बाबा से अखोगी कसार बुबोन हाइना खंगनबा बुबोन बाबा सी महादेवी पूजा थगुन जौजुइबा अखोगी साधु बाबा ने. साधु बाबा हरे कृष्णा. जय भोलेनाथ. जय भोलेनाथ. साधु बाबा हंदा कुंभ मेला चचरुरे. कुंभ मेला चाहे मा कुंभ मेला लाप खुदिंगी अखोगी साधु बाबा चले स्नाव मयाम. चलबा से लंगबिरा अखोई साधु बाबा सी कसार बोन तरापुर गिनको साधु बाबा कुंभ मेला मंगा रक सुरे चलिसे. अदो अखोई साधु बाबा ना कुंभ मेला मंगा रक चपचे करी वाखंड फाउरी हाइ कुंभ मेला आइबसिदी लेरिबा इंडिया गी लेरिबा साधु पुरंग लाइको कुंभ मेला काखलेसिने. अदो साधु बाबा ना चलिबा कुंभ मेला सिगा करी वाखंड फाउरी चलिसे कर्म वाखंडा करी नुंगाइबा फाउगे सिने हंजलिसे साधु बाबा नुंगाइबा फाउबदी नुंगाइबनी कुंभ मेला से मयाम येंबा खोपगी. अदो आई वाखलंददी गंगा स्नान तौबा आइना नहा ओइरिङैदा तौरुबा थबक सिंगा पाप की थबक यावरमबसु जाय. अदु खलुबदगी आइना लाइंग लंबी रोंदा कुमधराबा मतुंगदा वनमक से कोकथोक चामथोक जाबा नमजनबगी दवा साधु मयामगी दर्शन फंगजाबा. अदैदी मथंग यामगरे हाय बैदी लोइबदी मतम पुमदा इसोगे सवन फंगबो ओयो साधु बासु अखोई साधु बाय थोजानदगी मतम सांग इसोगे नाम तोंबा ngamjabo ujage. जय भोलेनाथ. नरंग केमिंग कौरी कम क्लास तमी क्लास 6 इसनाव कयानो इसनाव कयानो बा
ꯑꯄꯤꯛꯄ ꯑꯣ ꯄꯄꯥꯗꯤ ꯀꯩꯗꯧꯔꯤ ꯕꯕꯥ ꯈꯣꯏꯗ ꯑꯣꯐꯤꯁꯇ ꯑꯣꯐꯤꯁꯇ ꯑꯣꯀꯦ ꯂꯥꯏꯔꯤꯛ ꯐꯖꯅ ꯇꯝꯃꯨꯀꯣ ꯍꯌꯦꯡ ꯆꯥꯎꯔ ꯀꯩ ꯊꯕꯛ ꯇꯧꯅꯤ ꯍꯌꯦꯡ ꯆꯥꯎꯔꯒ ꯈꯪꯗꯦ ꯆꯥꯎꯔ ꯈꯪꯕꯅꯤ ꯍꯥꯏꯔꯨꯗꯅ ꯅꯪ ꯑꯄꯥꯝꯕ ꯀꯩ ꯄꯥꯝꯒꯦꯕ ꯅꯪ ꯋꯥꯈꯜꯗ ꯏꯟꯖꯤꯅꯤꯌꯔ ꯋꯥꯎ ꯏꯟꯖꯤꯅꯤꯌꯔ ꯒꯨꯗ ꯑꯣꯏꯌꯨꯀꯣ ꯂꯥꯏꯔꯤꯛ ꯐꯖꯅ ꯇꯝꯃꯨ ꯂꯥꯏꯔꯤꯛ ꯐꯖꯅ ꯇꯝꯃꯨ ꯃꯔꯝ ꯃꯣꯛꯎꯀꯣ ꯕꯕꯥ ꯃꯥꯅ ꯍꯥꯏꯕ ꯏꯜꯂꯨ ꯂꯥꯏꯔꯤꯛ ꯃꯇꯝ ꯆꯥꯅ ꯄꯥꯎ ꯀꯣ ꯊꯦꯡꯛ ꯌꯨ ꯅꯨꯡꯁꯤ ꯅꯅꯥꯎ